ꯂꯩꯇꯥꯝꯄꯣꯛꯄꯤꯒꯤ ꯑꯦꯔꯤꯌꯥꯗ ꯃꯃꯥꯡ ꯆꯍꯤꯗꯁꯨ ꯂꯧ ꯄꯥꯜꯂꯤꯕ ꯃꯐꯝꯅꯤ꯫ ꯀꯨꯀꯤꯁꯤꯡꯅ ꯍꯧꯖꯤꯛꯇꯤ ꯂꯧ ꯄꯥꯟꯕ ꯌꯥꯔꯣꯏꯅ ꯀꯨꯝꯊꯔꯛꯏꯅꯦ꯫ ꯑꯗꯣ BSFꯁꯤꯡꯅꯁꯨ ꯉꯥꯛꯄ ꯉꯝꯗ꯭ꯔꯦ꯫ ꯃꯣꯏꯅ ꯍꯟꯖꯟ ꯍꯟꯖꯟ ꯍꯧꯖꯤꯛꯇꯤ ꯀꯨꯝꯊꯔꯒ ꯑꯩꯈꯣꯏꯗ ꯈꯠꯅꯕ ꯍꯧꯕꯒꯤ ꯃꯑꯣꯡꯗ ꯑꯃ ꯂꯩꯔꯦ꯫ ꯃꯁꯤꯗ ꯃꯤꯌꯥꯝꯅ ꯍꯧꯖꯤꯛꯇꯤ ꯃꯇꯦꯡ ꯄꯥꯡꯕꯤꯌꯨ, ꯃꯤꯌꯥꯝ ꯑꯝꯇ ꯃꯌꯥꯝꯒꯤ ꯃꯐꯝꯗ ꯌꯧꯍꯟꯕꯤꯌꯨ, ꯂꯥꯏꯛ ꯇꯧꯕꯤꯌꯨꯅ ꯑꯩ ꯃꯌꯥꯝꯒꯤ ꯃꯐꯝꯗ ꯍꯥꯏꯖꯔꯤ꯫ ꯍꯧꯖꯤꯛ ꯇꯧꯔꯤꯕꯁꯤ ꯌꯦꯡꯉꯨ, ꯁꯤ ꯂꯩꯇꯥꯝꯄꯣꯛꯄꯤ ꯈꯨꯟꯅꯤ꯫ ꯂꯩꯇꯥꯝꯄꯣꯛꯄꯤ ꯈꯨꯟꯁꯤꯗ ꯃꯣꯏꯅ ꯇꯧꯔꯤꯁꯦ ꯍꯟꯖꯟ ꯍꯟꯖꯟ ꯂꯥꯛꯑꯒ ꯂꯧꯁꯦ ꯎꯗꯅꯕ ꯊꯨꯒꯥꯏꯅꯅꯕꯅꯤ ꯃꯣꯏꯅ ꯍꯣꯠꯅꯔꯤꯁꯦ꯫ ꯁꯨꯃꯥꯏꯅ ꯑꯩꯈꯣꯏ ꯍꯟꯖꯟ ꯍꯟꯖꯟ ꯀꯌꯥꯔꯛ ꯈꯥꯡꯈꯤꯗꯣꯏꯅꯣ? ꯁꯤꯗꯤ ꯈꯥꯡꯕ ꯉꯝꯕꯒꯤ ꯄꯥꯡꯒꯜꯁꯦ ꯑꯩꯈꯣꯏꯗ ꯂꯩꯔꯛꯇ꯭ꯔꯦ꯫ ꯃꯁꯤꯒꯤ ꯇꯥꯟꯖꯥꯁꯦ ꯌꯧꯔꯛꯑꯗꯤ ꯑꯩꯈꯣꯏ ꯅꯦꯝꯊꯔꯒ ꯂꯩꯕꯒꯤ ꯗꯔꯀꯥꯔ ꯑꯣꯏꯗ꯭ꯔꯦ꯫ ꯃꯁꯤꯗꯤ ꯑꯉꯝ ꯑꯉꯝꯕ ꯍꯥꯠꯇꯣꯛꯅꯕꯅ ꯐꯔꯦꯅ ꯑꯩꯈꯣꯏ ꯃꯌꯥꯝ ꯃꯐꯝꯗ ꯍꯥꯏꯖꯔꯤ꯫ ꯑꯗꯨꯅ ꯃꯌꯥꯝ ꯁꯤꯁꯦ ꯀꯔꯤ ꯂꯩꯒꯦꯁꯦ ꯃꯌꯥꯝ ꯑꯝꯇ ꯈꯟꯅꯃꯤꯟꯅꯁꯤ꯫ ꯌꯦꯡꯕꯤꯌꯨ, ꯁꯤ ꯀꯨꯀꯤ ꯉꯥꯛꯇꯅꯤ ꯁꯣꯝꯗ ꯂꯩꯔꯤꯕꯁꯤꯅ꯫ ꯑꯩꯈꯣꯏ ꯃꯩꯇꯩ ꯌꯥꯝ ꯅꯛꯅ ꯍꯧꯖꯤꯛꯇꯤ ꯏꯅꯛ ꯅꯛꯅ ꯂꯩꯅꯔꯕꯅꯤ ꯍꯧꯖꯤꯛ ꯂꯩꯅꯔꯤꯕ ꯃꯑꯣꯡꯁꯦ꯫ ꯑꯗꯨꯅ ꯑꯩꯈꯣꯏ ꯃꯩꯇꯩ BSFꯁꯤꯡꯁꯤꯅ ꯑꯩꯈꯣꯏ ꯆꯪꯗꯅꯕ, ꯑꯗꯩ ꯑꯁꯣꯝꯒꯤꯁꯨ ꯃꯣꯏ ꯃꯌꯥꯝꯁꯦ ꯍꯧꯖꯤꯛ ꯉꯥꯛꯊꯣꯛꯑꯒ ꯂꯩꯔꯤ꯫ ꯍꯧꯖꯤꯛ ꯌꯦꯡꯉꯨꯁꯦ, ꯌꯥꯝ ꯎꯁꯤꯠꯇꯕꯅꯤ ꯃꯣꯏ ꯇꯧꯔꯤꯁꯦ, ꯌꯦꯡꯕꯤꯌꯨ꯫ ꯊꯣꯛꯂꯛꯑꯣ, ꯊꯣꯛꯂꯛꯑꯣ, ꯊꯤꯡꯒꯠꯂꯁꯤ ꯂꯥꯛꯇ ꯊꯣꯛꯂꯛꯑꯣ꯫ ꯊꯣꯛꯂꯛꯑꯣ, ꯊꯣꯛꯂꯛꯑꯣ꯫ Beta, ama hoini nungsol solo ba, itulah ya. You told us to get back and what is What? अगर बैक नहीं हो तो कल परसों Ama ho yong hi Meitei ho langa pang dinga hung u dan ahi, kihoi nungsol lova ama ho lai khop pha sau vei te, lai kho lai kho lai ta khat huai te. Kal ni ham yong kisong le. अभी तो हम लोग फायरिंग बंद होते। अभी तो हम लोग भी Chilai khu lo khoi sa va ama ho hita khu mo hi e. Lam khat ka long hing lo ei te ka umna u hi. Leitanpokpi, Likli Wakan area lang ho ka hi ve. आने दे तो कल परसों देखेगा। ꯑꯩꯈꯣꯏ ꯀꯦꯟꯗꯜ ꯄꯥꯏꯕ ꯌꯥꯎꯕꯤꯗꯕ ꯏꯆꯤꯜ ꯏꯅꯥꯎꯁꯤꯡ ꯀꯦꯟꯗꯜ ꯄꯥꯏꯕꯤꯗꯨꯅ ꯉꯁꯤꯒꯤ ꯑꯋꯥꯕ ꯐꯣꯡꯗꯣꯛꯄ ꯀꯦꯟꯗꯜ ꯂꯥꯏꯠ ꯁꯣ ꯑꯁꯤꯗ ꯁꯔꯨꯛ ꯌꯥꯕꯤꯅꯕ ꯅꯤꯡꯁꯤꯡꯖꯔꯤ꯫ ꯀꯟꯇ꯭ꯔꯣꯜ ꯇꯧꯕꯤꯔꯣ꯫ ꯍꯧꯖꯤꯛ ꯃꯌꯥꯝ ꯑꯩꯈꯣꯏꯒꯤ ꯀꯦꯟꯗꯜ ꯀꯠꯄ ꯍꯧꯈ꯭ꯔꯦ꯫ ꯑꯩꯅ ꯊꯥꯖꯖꯩ ꯃꯗꯨꯗꯤ ꯏꯟꯇꯔꯅꯦꯁꯅꯦꯜ ꯁ꯭ꯇꯦꯟꯗꯔꯗ ꯏꯟꯚꯦꯁꯇꯤꯒꯦꯁꯟ ꯇꯧꯔꯒ ꯃꯇꯧ ꯀꯔꯝꯍꯥꯏꯅ ꯇꯧꯗꯅ ꯄꯥꯏꯈꯠꯄ ꯃꯤꯅꯤꯠ ꯑꯃꯁꯨ ꯐꯥꯗ꯭ꯔꯤꯉꯩꯗ ꯏꯟꯗꯤꯌꯥꯗꯒꯤ ꯍꯥꯏꯕ ꯇꯥꯔꯦ, ꯗꯤꯜꯂꯤꯗꯒꯤ ꯑꯣꯏꯕ ꯌꯥꯏ, ꯑꯍꯃꯗꯥꯕꯥꯗꯇꯒꯤ, ꯒꯨꯖꯔꯥꯠꯇꯒꯤ ꯑꯣꯏꯕ ꯌꯥꯏ, ꯂꯟꯗꯟ ꯇꯥꯟꯅ ꯄꯥꯏꯕ ꯍꯥꯏꯕꯁꯦ, ꯏꯪꯂꯦꯟꯗ ꯄꯥꯏꯕ ꯍꯥꯏꯕꯁꯤ ꯌꯥꯝꯗ꯭ꯔꯕꯗ ꯄꯨꯡ 8 ꯄꯥꯏꯒꯗꯕꯅꯤ꯫ ꯑꯗꯨꯒꯤ ꯃꯅꯨꯡꯗꯁꯨ ꯐꯣꯔꯦꯟꯗ ꯆꯠꯀꯗꯕꯅꯤ꯫ ꯆꯦꯛꯁꯤꯟꯕ ꯌꯥꯕ ꯆꯦꯛꯁꯤꯜꯂꯝꯒꯅꯤ ꯍꯥꯏꯕꯁꯤ ꯑꯩ ꯊꯥꯖꯖꯩ꯫ ꯏꯟꯖꯤꯟꯁꯨ ꯁꯤꯡꯒꯜ ꯏꯟꯖꯤꯟ ꯑꯃꯈꯛꯇ, ꯀꯔꯤꯒꯨꯝꯕ ꯏꯟꯖꯤꯟ ꯑꯃ ꯐꯦꯜ ꯑꯣꯏꯔꯁꯨ, ꯏꯟꯖꯤꯟ ꯑꯃꯅ ꯃꯍꯨꯠ ꯁꯤꯟꯕ ꯌꯥꯅꯅꯕꯅ ꯗꯕꯜ ꯏꯟꯖꯤꯟ ꯑꯩꯗꯤ ꯄꯥꯜꯂꯝꯒꯅꯤ ꯈꯜꯂꯤ꯫ ꯑꯗꯣ ꯑꯩꯈꯣꯏ ꯑꯦꯛꯁꯄꯥꯔꯠꯇꯤ ꯅꯠꯇꯦ꯫ ꯃꯇꯧ ꯀꯃꯥꯏꯅ ꯇꯧꯗꯅ ꯄꯥꯏꯈꯠꯄ ꯃꯤꯅꯤꯠ ꯑꯃ ꯐꯥꯗ꯭ꯔꯤꯉꯩꯗ ꯏꯟꯖꯤꯟ ꯑꯅꯤꯃꯛꯄꯨ ꯐꯦꯜ ꯑꯣꯏꯗꯅ, ꯑꯌꯥꯝꯕꯅ ꯑꯦꯔꯣꯄ꯭ꯂꯦꯟꯁꯤ ꯃꯌꯥꯝ ꯁꯨꯝ ꯇꯣꯡꯕꯤꯕ ꯃꯇꯝꯗ ꯑꯋꯥꯡꯕꯁꯤ ꯒ꯭ꯔꯥꯎꯟ ꯂꯦꯚꯦꯜꯗꯒꯤ ꯐꯨꯠ 1000ꯒꯤ ꯃꯊꯛꯇ ꯋꯥꯡꯅ ꯄꯥꯏꯕ ꯉꯥꯛꯇꯅꯦꯕ꯫ 1200, 300, 1500, 600 ꯋꯥꯡꯅ ꯄꯥꯏꯕ ꯉꯥꯛꯇꯅꯤ꯫ ꯐꯨꯠ 600 ꯐꯥꯅ ꯄꯥꯏꯈꯠꯇ꯭ꯔꯤꯉꯩꯗ ꯀꯃꯥꯏꯅ ꯇꯧꯗꯅ ꯗꯕꯜ ꯏꯟꯖꯤꯟ ꯑꯅꯤꯃꯛ ꯐꯦꯜ ꯑꯣꯏꯔꯤꯕꯅꯣ? ꯃꯁꯤꯒꯤ ꯃꯇꯥꯡꯁꯤꯗꯗꯤ ꯑꯩ ꯊꯣꯏꯗꯣꯛꯅ ꯀꯃꯦꯟ ꯄꯤꯖꯅꯤꯡꯗꯦ, ꯃꯔꯝꯗꯤ ꯑꯩꯈꯣꯏ ꯑꯦꯛꯁꯄꯥꯔꯠ ꯅꯠꯇꯕꯅꯤꯅ꯫ ꯑꯈꯪ ꯑꯍꯩ ꯏꯟꯗꯤꯌꯟ ꯏꯌꯥꯔꯂꯥꯏꯟꯁꯀꯤ, ꯑꯗꯨꯒ ꯒꯚꯔꯟꯃꯦꯟꯠ ꯑꯣꯐ ꯏꯟꯗꯤꯌꯥ, ꯑꯗꯨꯗꯁꯨ ꯅꯠꯇꯅ ꯐꯣꯔꯦꯅꯔꯁꯤꯡ ꯌꯥꯎꯔꯤꯕꯅꯤꯅ, ꯀꯔꯝꯕ ꯃꯈꯜꯒꯤ ꯑꯆꯨꯝꯕ ꯑꯁꯦꯡꯕ ꯄꯨꯊꯣꯛꯅꯅꯕ ꯀꯔꯝꯍꯥꯏꯅ ꯇꯧꯗꯅ ꯐꯦꯜ ꯑꯣꯏꯈ꯭ꯔꯤꯅꯣ ꯍꯥꯏꯕꯁꯦ ꯏꯟꯇꯔꯅꯦꯁꯅꯦꯜ ꯁ꯭ꯇꯦꯟꯗꯔꯗ ꯏꯟꯚꯦꯁꯇꯤꯒꯦꯁꯟ ꯇꯧꯔꯒ ꯑꯩꯗꯤ ꯑꯆꯨꯝꯕꯁꯤ ꯄꯨꯊꯣꯛꯀꯅꯤꯅ ꯈꯜꯂꯤ꯫ ꯑꯗꯨꯅ ꯑꯩꯅ ꯂꯣꯏꯁꯤꯟꯖꯔꯛꯄꯗ, ꯍꯣꯏ, ꯃꯌꯥꯝ ꯄꯨꯝꯅꯃꯛ, ꯂꯩꯈꯤꯗ꯭ꯔꯤꯕ ꯃꯌꯥꯝ ꯄꯨꯝꯅꯃꯛꯇꯨꯒꯤꯁꯨ ꯌꯥꯎꯅ, ꯑꯗꯨꯒꯤ ꯃꯊꯛꯇ ꯑꯩꯈꯣꯏꯒꯁꯨ ꯈꯪꯅꯖꯕ ꯍꯥꯏꯕ ꯇꯥꯔꯦ, ꯒꯨꯖꯔꯥꯠꯀꯤ ꯍꯧꯖꯤꯛ ꯆꯤꯐ ꯃꯤꯅꯤꯁꯇꯔ ꯑꯣꯏꯔꯤꯕꯁꯦ, ꯃꯁꯤꯒꯤ ꯍꯦꯛ ꯃꯥꯅ ꯑꯣꯏꯗ꯭ꯔꯤꯉꯩꯒꯤ ꯍꯦꯛ ꯃꯊꯪꯗꯨꯗ ꯑꯣꯏꯔꯝꯕ ꯕꯤꯖꯣꯏ ꯔꯨꯄꯥꯅꯤꯅ ꯑꯦꯛꯁ ꯆꯤꯐ ꯃꯤꯅꯤꯁꯇꯔ ꯑꯃꯁꯨ ꯌꯥꯎꯈ꯭ꯔꯤꯅꯤ ꯁꯤꯕꯁꯤꯗ, ꯏꯌꯥꯔ ꯀ꯭ꯔꯥꯁ ꯇꯧꯕꯁꯤꯗꯩꯗ꯫ ꯕꯤꯖꯣꯏ ꯔꯨꯄꯥꯅꯤꯁꯤ ꯌꯥꯝ ꯐꯕ ꯃꯤꯅꯤ, ꯑꯩꯈꯣꯏ ꯈꯪꯅꯩ꯫ ꯑꯩꯈꯣꯏ ꯃꯇꯝꯗ ꯆꯤꯐ ꯃꯤꯅꯤꯁꯇꯔ ꯑꯣꯏꯕꯤꯔꯝꯕꯅꯤ꯫ ꯌꯥꯝꯅ ꯑꯗꯨꯛꯀꯤ ꯃꯇꯤꯛ ꯆꯝꯕ, ꯌꯥꯝꯅ ꯁꯤꯝꯄꯜ ꯑꯣꯏꯕ ꯃꯤꯅꯦꯕ꯫ ꯃꯥꯁꯨ ꯁꯤꯒꯨꯝꯕ ꯂꯥꯏꯕꯛ ꯊꯤꯕ ꯑꯩꯈꯣꯏ ꯏꯆꯥꯅꯨꯄꯤ ꯉꯥꯟꯊꯣꯏ ꯍꯣꯏ ꯒ꯭ꯔꯨꯞꯁꯤꯗ ꯌꯥꯎꯗꯅ ꯃꯥꯁꯨ ꯀ꯭ꯔꯥꯁꯁꯤꯗ ꯁꯤꯕꯗ ꯌꯥꯎꯈ꯭ꯔꯕꯅꯦꯕ ꯃꯥꯁꯨ꯫ ꯑꯗꯨꯅ ꯃꯁꯤ ꯑꯩꯈꯣꯏ ꯄꯨꯝꯅꯃꯛꯅ ꯍꯧꯖꯤꯛꯇꯤ ꯊꯣꯛꯈ꯭ꯔꯤꯕ ꯊꯧꯗꯣꯛꯁꯤꯅ ꯏꯆꯥꯅꯨꯄꯤꯁꯤꯅ ꯃꯃꯥ ꯂꯩꯕꯥꯛꯀꯤꯗꯃꯛꯇ ꯀꯠꯊꯣꯛꯈꯤꯕꯅꯤ ꯍꯥꯏꯅ ꯂꯧꯔꯒ ꯑꯩꯈꯣꯏꯗ ꯅꯨꯡꯉꯥꯏꯍꯧꯗꯕꯗꯤ ꯃꯥꯕꯨ ꯑꯩꯈꯣꯏꯅ ꯉꯟꯅ ꯀꯥꯏꯅꯈꯤꯕꯁꯦ, ꯑꯩꯈꯣꯏ ꯄꯨꯝꯅꯃꯛ ꯂꯣꯏꯅ ꯁꯤꯒꯗꯧꯔꯤꯕꯅꯤ, ꯑꯗꯨꯕꯨ ꯉꯟꯅ ꯃꯅꯨꯡ ꯃꯇꯝ ꯆꯥꯗꯅ ꯉꯟꯅ ꯀꯥꯏꯅꯈꯤꯕꯁꯦ ꯏꯁꯣꯔꯒꯤ ꯈꯨꯠꯁꯤꯟ ꯊꯧꯔꯥꯡꯅꯤ ꯍꯥꯏꯅ ꯑꯩꯈꯣꯏ ꯈꯜꯂꯒ ꯍꯧꯖꯤꯛ ꯑꯩꯈꯣꯏ ꯄꯨꯝꯅꯃꯛ ꯑꯋꯥꯕ ꯈꯥꯡꯃꯤꯟꯅꯕ ꯅꯠꯇꯅ ꯀꯔꯤꯝꯇ ꯎꯄꯥꯏ ꯂꯩꯇꯦ꯫ ꯑꯩꯈꯣꯏ ꯏꯆꯥꯅꯨꯄꯤ ꯉꯥꯟꯊꯣꯏ, ꯂꯝꯂꯨꯟꯊꯦꯡ, ꯁꯤꯡꯁꯟ, ꯃꯅꯤꯄꯨꯔꯗꯒꯤ ꯑꯅꯤ ꯌꯥꯎꯔꯤꯕꯁꯦ, ꯑꯩꯅ ꯊꯥꯖꯖꯕꯗꯗꯤ ꯑꯁꯨꯛꯀꯤ ꯃꯇꯤꯛ ꯃꯈꯣꯏ ꯑꯩꯈꯣꯏ ꯃꯅꯤꯄꯨꯔꯤꯅꯤ ꯍꯥꯏꯅ ꯈꯜꯂꯒ ꯅꯨꯡꯁꯤꯅꯅ ꯆꯥꯃꯤꯟ ꯊꯛꯃꯤꯟꯅꯗꯅ ꯑꯔꯩ ꯂꯩꯇ ꯑꯋꯥ ꯑꯅꯥ ꯂꯩꯃꯤꯟꯅꯔꯝꯒꯅꯤ ꯍꯥꯏꯕꯁꯦ ꯑꯩ ꯌꯥꯝꯅ ꯆꯥꯎꯅ ꯑꯩ ꯊꯥꯖꯖꯩ꯫ ꯑꯗꯨꯅ ꯃꯈꯣꯏ ꯑꯅꯤꯁꯤꯅ ꯆꯠꯈꯤꯕꯁꯤꯅ ꯏꯁꯣꯔꯅꯁꯨ ꯑꯩꯈꯣꯏ ꯏꯟꯗꯤꯌꯥꯒꯤ ꯑꯣꯏꯅ, ꯃꯅꯤꯄꯨꯔꯒꯤ ꯑꯣꯏꯅꯁꯨ ꯌꯥꯝꯅ ꯑꯏꯪꯕ ꯁꯥꯟꯇꯤ ꯂꯩꯕ ꯄꯨꯔꯛꯄ ꯑꯣꯏꯁꯅꯨ꯫ ꯑꯩꯈꯣꯏ ꯈꯨꯗꯤꯡꯃꯛ ꯃꯈꯣꯏꯕꯨ ꯏꯁꯣꯔꯅ ꯁꯔꯒꯗ ꯃꯈꯣꯏꯒꯤ ꯊꯋꯥꯏ ꯑꯥꯠꯃꯥꯗꯨ ꯏꯪꯅ ꯁꯥꯟꯇꯤ ꯑꯣꯏꯅ ꯊꯝꯕꯤꯕ ꯑꯣꯏꯁꯅꯨ ꯍꯥꯏꯕ ꯑꯩ ꯋꯥꯐꯝ ꯈꯔꯁꯤ ꯑꯩ ꯉꯁꯤꯒꯤ ꯁꯣꯛ ꯄ꯭ꯔꯀꯥꯁ ꯍꯥꯏꯕ ꯇꯥꯔꯦ, ꯅꯨꯡꯉꯥꯏꯇꯕ ꯐꯣꯡꯗꯣꯛꯆꯕꯁꯤꯗ ꯑꯩ ꯋꯥꯐꯝ ꯈꯔꯁꯤ ꯊꯝꯖꯒꯦ꯫ ꯉꯔꯥꯡ ꯑꯩꯈꯣꯏ ꯑꯍꯃꯗꯥꯕꯥꯗꯇꯒꯤ, ꯃꯔꯨꯑꯣꯏꯅ ꯏꯟꯗꯤꯌꯥꯗꯒꯤ ꯑꯩꯈꯣꯏ ꯂꯟꯗꯟꯒꯤ ꯒꯦꯠꯋꯤꯛ ꯇꯝꯅ ꯄꯥꯏꯒꯗꯕ ꯑꯦꯌꯔ ꯏꯟꯗꯤꯌꯥ ꯐ꯭ꯂꯥꯏꯠ ꯑꯃꯅ ꯌꯥꯝꯅ ꯂꯥꯏꯕꯛ ꯊꯤꯕ ꯊꯧꯗꯣꯛ ꯑꯃꯗ ꯐ꯭ꯂꯥꯏꯠ ꯑꯗꯨ ꯍꯦꯛ ꯄꯥꯏꯈꯠꯄꯒ ꯀ꯭ꯔꯥꯁ ꯇꯧꯗꯨꯅ ꯑꯩꯈꯣꯏ ꯃꯤꯑꯣꯏ ꯀꯌꯥ ꯂꯩꯈꯤꯗꯕꯒꯤ ꯃꯅꯨꯡꯗ ꯃꯅꯤꯄꯨꯔꯗꯒꯤ ꯌꯥꯝ ꯅꯧꯅ ꯃꯆꯤꯟ ꯇꯨꯝꯈꯠꯆꯔꯛꯂꯤꯕꯤ, ꯃꯁꯥꯒꯤ ꯀꯦꯔꯤꯌꯔ ꯑꯦꯚꯤꯌꯦꯁꯟ ꯏꯟꯗꯁꯇ꯭ꯔꯤꯗ ꯃꯁꯥꯒꯤ ꯌꯥꯝꯅ ꯃꯤꯌꯥꯝꯅ ꯌꯥꯝꯅ ꯑꯩꯈꯣꯏꯒꯤ ꯁꯤꯡꯊꯥꯅꯕ ꯑꯗꯨꯒꯨꯝꯂꯕ ꯀꯦꯔꯤꯌꯔ ꯍꯧꯖꯔꯛꯄꯗ ꯉꯥꯏꯔꯤꯕ ꯑꯩꯈꯣꯏꯒꯤ ꯏꯆꯟ ꯊꯧꯕꯥꯜꯗꯒꯤ ꯀꯣꯡꯕ꯭ꯔꯥꯏꯂꯥꯛꯄꯝ ꯉꯥꯟꯊꯣꯏ ꯑꯃꯗꯤ ꯑꯩꯈꯣꯏꯒꯤ ꯂꯥꯃꯨꯟꯊꯦꯝ ꯁꯤꯡꯁꯟ, ꯑꯩꯈꯣꯏ ꯑꯣꯜ ꯂꯝꯕꯨꯂꯦꯟꯗꯒꯤ ꯏꯆꯟ ꯑꯅꯤꯁꯤꯒꯤ ꯌꯥꯝꯅ ꯂꯥꯏꯕꯛ ꯊꯤꯕ ꯑꯗꯨꯒꯨꯝꯂꯕ ꯊꯧꯗꯣꯛ ꯑꯗꯨꯗ ꯃꯁꯥꯒꯤ ꯃꯊꯧ ꯄꯥꯡꯊꯣꯛꯂꯤꯉꯩꯗ ꯂꯩꯈꯤꯗꯕꯒꯤ ꯑꯗꯨꯒꯨꯝꯂꯕ ꯄꯥꯎꯁꯦ ꯇꯥꯕꯗ ꯃꯅꯤꯄꯨꯔ ꯃꯤꯌꯥꯝꯗ ꯑꯗꯨꯛꯀꯤ ꯃꯇꯤꯛ ꯊꯃꯣꯏ ꯁꯣꯛꯄ ꯑꯃꯗꯤ ꯅꯤꯡꯕ ꯀꯥꯏꯕ ꯊꯧꯗꯣꯛ ꯑꯃ ꯑꯃꯗꯤ ꯄꯥꯎ ꯑꯃ ꯑꯣꯏꯈ꯭ꯔꯦ꯫ ꯑꯗꯨꯅ ꯏꯆꯜ ꯑꯅꯤꯁꯤꯒꯤ ꯊꯋꯥꯏꯅ ꯃꯄꯨꯒꯤ ꯈꯨꯌꯥꯗ ꯏꯪꯅ ꯆꯤꯛꯅ ꯂꯩꯖꯔꯨꯅꯅꯕ ꯑꯃꯗꯤ ꯑꯊꯨꯕꯗ ꯑꯃꯨꯛ ꯃꯊꯪ ꯃꯄꯣꯛ ꯍꯥꯏꯕꯗꯨ ꯂꯩꯕ ꯇꯥꯔꯒꯗꯤ ꯏꯃꯥ ꯂꯩꯕꯥꯛ ꯃꯅꯤꯄꯨꯔ ꯑꯁꯤꯗ ꯑꯃꯨꯛ ꯍꯟꯅ ꯃꯈꯣꯏꯕꯨ ꯄꯣꯛꯂꯛꯇꯅ ꯑꯅꯧꯕ ꯇꯥꯏꯕꯪ ꯑꯃ ꯑꯃꯨꯛ ꯃꯪꯐꯥꯎꯕꯤꯗꯅ ꯂꯝꯗꯝ ꯑꯁꯤꯗ ꯑꯃꯨꯛ ꯍꯜꯂꯛꯈꯣ ꯍꯥꯏꯕ ꯄꯥꯎꯖꯦꯜ ꯀꯣꯀꯣꯃꯤꯒꯤ ꯃꯥꯏꯀꯩꯗꯒꯤ ꯃꯅꯤꯄꯨꯔ ꯃꯤꯌꯥꯝꯒꯤ ꯃꯍꯨꯠ ꯁꯤꯟꯖꯔꯒ ꯂꯩꯈꯤꯗ꯭ꯔꯕ ꯊꯋꯥꯏ ꯑꯅꯤꯒꯤ ꯃꯐꯝꯗ ꯅꯨꯡꯉꯥꯏꯇꯕ ꯑꯃꯗꯤ ꯀꯣꯟꯗꯣꯂꯦꯟꯁ ꯐꯣꯡꯗꯣꯛꯆꯔꯤ꯫ ꯑꯩ ꯂꯩꯕꯥꯛ ꯃꯤꯌꯥꯝꯗ ꯀꯩꯅꯣꯝꯇ ꯍꯥꯏꯖꯒꯦ꯫ ꯍꯧꯈꯤꯕ ꯇꯥꯡ 10 ꯖꯨꯟ 2025 ꯅꯨꯃꯤꯠꯇ ꯑꯔꯥꯝꯕꯥꯏ ꯇꯦꯡꯒꯣꯜꯅ ꯄꯥꯡꯊꯣꯛꯈꯤꯕ ꯄ꯭ꯔꯦꯁ ꯃꯦꯗꯤꯌꯥ ꯕ꯭ꯔꯤꯐꯤꯡ ꯑꯃꯗ ꯑꯩꯈꯣꯏꯒꯤ ꯑꯔꯥꯝꯕꯥꯏ ꯇꯦꯡꯒꯣꯜꯒꯤ ꯁꯦꯅꯤꯌꯔ ꯂꯤꯗꯔ ꯑꯃ ꯑꯁꯦꯝ ꯀꯥꯅꯟ ꯐꯥꯈꯤꯕꯒꯤ ꯃꯇꯥꯡꯗ ꯑꯩꯈꯣꯏꯅ ꯍꯥꯏꯕ ꯂꯣꯏꯈꯤꯗ꯭ꯔꯤꯕ, ꯍꯥꯏꯒꯦ ꯇꯧꯔꯒ ꯑꯗꯨꯝ ꯀꯠ ꯑꯣꯐ ꯇꯧꯈ꯭ꯔꯕ ꯏꯪꯂꯤꯁꯀꯤ ꯏꯗꯤꯁꯟ ꯑꯃ, ꯑꯩꯈꯣꯏꯒꯤ ꯐꯥꯈꯤꯕ ꯑꯁꯦꯝ ꯀꯥꯅꯟ ꯑꯁꯤꯕꯨ ꯃꯁꯥꯒꯤ ꯃꯔꯅꯥꯏ ꯐꯥꯈꯤꯕꯅꯤ ꯍꯥꯏꯕꯒꯤ ꯃꯑꯣꯡꯗ ꯎꯍꯟꯅꯕ ꯍꯣꯠꯅꯕ ꯌꯥꯝꯅ ꯐꯠꯇꯕ ꯃꯤꯑꯣꯏ ꯀꯥꯡꯂꯨꯞ ꯂꯅꯥꯏ ꯈꯔꯅ ꯃꯗꯨ ꯍꯧꯖꯤꯛ ꯁꯣꯁꯦꯜ ꯃꯦꯗꯤꯌꯥꯗ ꯏꯪꯂꯤꯁꯇ ꯑꯩꯅ ꯉꯥꯡꯕ ꯋꯥꯍꯩ ꯃꯇꯦꯛ ꯑꯃ ꯃꯗꯨ ꯊꯥꯗꯣꯔꯛꯂꯤꯕ ꯑꯗꯨ ꯌꯥꯝꯅ ꯆꯨꯝꯗꯕ ꯑꯔꯥꯟꯕ ꯋꯥꯐꯝꯅꯤ꯫ ꯃꯗꯨꯒꯤ ꯁ꯭ꯇꯦꯠꯃꯦꯟ ꯑꯗꯨ ꯑꯩꯈꯣꯏ ꯍꯥꯏꯕ ꯂꯣꯏꯗꯅ ꯑꯗꯨꯝ ꯂꯣꯏꯁꯤꯟꯈ꯭ꯔꯕ ꯄꯣꯠꯅꯤ꯫ ꯑꯗꯨꯅ ꯃꯗꯨ ꯇꯧꯕꯤꯒꯅꯨ, ꯃꯗꯨ ꯌꯥꯝ ꯊꯨꯅ ꯀꯛꯊꯠꯄꯤꯌꯨ ꯍꯥꯏꯕ ꯋꯥꯐꯝꯗꯣ ꯑꯩ ꯃꯤꯌꯥꯝꯗ ꯊꯝꯖꯔꯤ꯫ ꯑꯩ ꯄ꯭ꯔꯃꯥꯟ ꯑꯝꯇꯪ ꯄꯤꯖꯒꯦ꯫ ꯉꯁꯤ ꯉꯁꯤꯃꯛ ꯊꯣꯛꯄ, ꯉꯔꯥꯡ ꯉꯔꯥꯡꯗ ꯊꯣꯛꯄ, ꯅꯍꯥꯟ ꯊꯣꯛꯄ, ꯁꯨꯝ ꯍꯟꯗꯛ ꯃꯔꯛꯁꯦ ꯍꯥꯏꯇꯥꯔꯦꯀꯣ, ꯁꯤꯒꯤ ꯃꯇꯥꯡꯁꯤꯗ ꯑꯩꯅ ꯑꯩꯈꯣꯏꯒꯤ ꯁꯣꯁꯦꯜ ꯃꯦꯗꯤꯌꯥ ꯅꯠꯇ꯭ꯔꯒ ꯋꯥꯆꯞ ꯒ꯭ꯔꯨꯞꯇ ꯁꯨꯝ ꯌꯦꯡꯉꯨꯕ ꯃꯇꯝꯗ ꯀꯨꯀꯤꯁꯤꯡꯅ ꯉꯥꯡꯅꯔꯤꯕ ꯋꯥꯈꯜ, ꯍꯣꯏ, ꯇ꯭ꯔꯥꯟꯁꯂꯦꯠ ꯇꯧꯕꯗꯤ ꯌꯥꯝꯅ ꯀꯥꯟꯅꯗꯕꯗꯤ ꯑꯣꯏꯕ, ꯑꯗꯨꯕꯨ ꯍꯟꯗꯣꯛꯐꯝ ꯂꯩꯇꯕ ꯍꯥꯏꯒꯗ꯭ꯔꯥ? ꯑꯗꯨꯒ ꯃꯈꯣꯏꯒꯤ ꯑꯣꯏꯅ ꯅꯤꯡꯊꯧꯁꯤꯡꯁꯤꯗ ꯑꯗꯨ ꯀꯨꯏꯔꯕ ꯋꯥꯔꯤꯗꯤ ꯃꯥꯟꯗꯦ꯫ ꯉꯔꯥꯡ ꯑꯩꯈꯣꯏꯒꯤ, ꯃꯁꯛꯄꯨꯗꯤ ꯈꯪꯗꯦ, ꯍꯥꯏꯔꯤꯕꯁꯦ ꯏꯌꯥꯝꯕ ꯍꯥꯏꯔꯒ ꯁꯤ ꯇ꯭ꯔꯥꯟꯁꯂꯦꯠ ꯇꯧꯕꯤꯌꯣꯅ ꯑꯩ ꯇꯧꯖꯈꯤ꯫ ꯇꯧꯕ ꯃꯇꯝꯗ ꯃꯗꯨꯗ ꯌꯥꯎꯔꯤꯁꯦ, ꯌꯥꯝꯅ ꯂꯥꯏꯔꯨꯅꯤ ꯍꯥꯏꯇꯥꯔꯦ꯫ ꯅꯤꯡꯊꯧꯁꯤꯡꯗ, ꯀꯨꯀꯤꯁꯤꯡꯒꯤ ꯍꯥꯏꯇꯥꯔꯦ, ꯃꯣꯏꯒꯤ ꯈꯨꯜꯂꯥꯛꯄꯒꯤ ꯀꯩꯅꯣꯁꯤꯗ ꯃꯣꯏ ꯃꯤꯇꯤꯡ ꯇꯧꯏ꯫ ꯃꯤꯇꯤꯡ ꯇꯧꯕꯁꯤꯗ ꯏꯁꯥ ꯏꯁꯥꯒꯤ ꯂꯥꯛꯏꯕ ꯆꯍꯤꯁꯤꯗ ꯄꯜꯂꯦ ꯐꯖꯅꯀꯣ, ꯁꯤꯗ ꯈꯨꯜꯂꯥꯛꯄꯁꯤꯡꯒꯤ ꯏꯃꯨꯡ ꯈꯨꯗꯤꯡꯃꯛꯇꯗ ꯅꯣꯡꯃꯩ ꯀꯥꯞꯄ, ꯍꯥꯏꯕꯗꯤ ꯃꯩ ꯍꯧꯕ ꯍꯥꯏꯕ ꯀꯩꯅꯣꯝ ꯍꯥꯏꯀꯣ꯫ ꯃꯗꯨ ꯆꯞ ꯆꯥꯕꯤ ꯑꯩꯉꯣꯟꯗ ꯀꯩꯅꯣ ꯂꯩꯇꯦ, ꯕꯠ ꯃꯗꯨꯗ ꯍꯥꯏꯔꯤꯁꯦ ꯑꯃꯃꯝ ꯄꯥꯏꯒꯗꯕꯅꯤ, ꯑꯃꯃꯝ ꯂꯩꯁꯟꯒꯗꯕꯅꯤ ꯂꯩꯗꯕꯁꯤꯡꯗꯣ ꯍꯥꯏꯔꯦꯀꯣ꯫ ꯑꯗꯨ ꯑꯅꯤꯁꯨꯕꯗ, ꯈꯨꯟ ꯃꯆꯥ ꯃꯆꯥꯗ ꯂꯩꯕꯁꯤꯡ, ꯈꯨꯟ ꯃꯆꯥ ꯑꯅꯧ ꯑꯅꯧꯕ ꯁꯦꯝꯒꯠꯀꯅꯨ, ꯑꯅꯧ ꯑꯅꯧꯕꯗ ꯂꯩꯕ ꯃꯆꯥ ꯃꯆꯥ ꯍꯥꯏꯇꯥꯔꯦ, ꯃꯁꯤꯒꯨꯝꯕꯗ ꯂꯩꯕꯁꯤꯡꯗꯣ ꯈꯨꯟ ꯑꯆꯧꯕꯗ ꯆꯪꯖꯐꯝ ꯂꯧꯔꯒ, ꯍꯥꯏꯕꯗꯤ ꯑꯄꯨꯟꯕ ꯑꯃ ꯄꯨꯜꯂꯒ ꯆꯥꯎꯈꯠꯅꯕ ꯁꯦꯝꯁꯤ ꯍꯥꯏꯅ ꯑꯗꯨꯃꯥꯏꯅ ꯍꯥꯏ꯫ ꯑꯗꯨꯒ ꯄꯣꯏꯟ 10ꯅꯤ ꯃꯗꯨꯗꯤ ꯌꯥꯎꯔꯤꯁꯦ, ꯑꯗꯣ ꯑꯩꯅ ꯈꯪꯗꯕ ꯑꯃꯅꯤꯁꯨ ꯌꯥꯎꯏ꯫ ꯑꯗꯨꯒ ꯑꯩꯈꯣꯏꯒꯤ ꯏꯃꯨꯡ ꯈꯨꯗꯤꯡꯃꯛꯀꯤ ꯚꯤꯂꯦꯖ ꯚꯣꯂꯟꯇꯤꯌꯔ, VV ꯍꯥꯏꯀꯣ, ꯚꯤꯂꯦꯖ ꯚꯣꯂꯟꯇꯤꯌꯔ ꯃꯣꯏꯒꯤ ꯐꯨꯜ ꯐꯣꯝꯗ ꯍꯥꯏꯔꯒꯅ VVꯁꯦ, ꯏꯃꯨꯡ ꯈꯨꯗꯤꯡꯃꯛꯀꯤ ꯑꯃꯃꯝ, ꯍꯥꯏꯕꯗꯤ ꯌꯥꯎꯔ ꯃꯊꯛꯇ ꯈꯨꯜꯂꯥꯛꯄꯁꯤꯡꯅ ꯃꯣꯏꯒꯤ ꯍꯥꯎꯁꯄꯨ ꯍꯥꯏꯔꯒꯗꯤ, ꯇꯁꯦꯡꯅ ꯇ꯭ꯔꯥꯟꯁꯂꯦꯠ ꯑꯗꯨꯒꯤ ꯄꯣꯠꯇꯣ ꯍꯥꯏꯔꯒꯗꯤ ꯄꯩꯁꯥ ꯄꯥꯏꯕꯁꯤꯡ ꯍꯥꯏꯕꯅꯦꯕ꯫ ꯑꯗꯨꯕꯨ ꯃꯣꯏꯅ ꯃꯤꯟ ꯇꯧꯔꯤꯕ ꯄꯣꯠꯇꯨꯅ ꯑꯅꯤꯃꯛ ꯄꯨꯊꯣꯛꯄ ꯌꯥꯏꯑꯕ꯫ ꯄꯩꯁꯥ ꯄꯥꯏꯕꯁꯤꯡ ꯄ꯭ꯂꯁ ꯃꯣꯏꯒꯤ ꯈꯨꯜꯂꯥꯛꯄꯁꯤꯡꯒꯤ ꯏꯃꯨꯡ ꯑꯃꯃꯝ ꯁꯣꯏꯗꯅ ꯚꯤꯂꯦꯖ ꯚꯣꯂꯟꯇꯤꯌꯔꯒꯤ ꯑꯗꯨꯗ ꯖꯣꯏꯟ ꯇꯧꯒꯗꯕꯅꯤ, ꯄ꯭ꯂꯁ ꯃꯈꯣꯏ ꯇ꯭ꯔꯦꯅꯤꯡ ꯐꯖꯅ ꯇꯧꯒꯗꯕꯅꯤꯅ ꯌꯥꯎꯋꯦꯕꯀꯣ꯫ ꯑꯗꯨꯒ ꯃꯈꯣꯏꯁꯤꯡ ꯆꯠꯊꯣꯛ ꯆꯠꯁꯤꯟ ꯑꯃ ꯑꯃ ꯀꯩꯅꯣ ꯇꯧꯕ ꯈꯣꯠꯄ ꯈꯪꯗꯦ꯫ ꯑꯗꯨꯒ ꯑꯃꯅ ꯊꯥꯒꯤ, ꯃꯣꯏꯒꯤ ꯆꯍꯤꯒꯤ ꯍꯥꯏꯕ꯭ꯔꯥ ꯀꯩꯅꯣꯝ ꯍꯥꯏ, ꯑꯗꯨꯒꯤ ꯀꯩꯅꯣꯗꯣ ꯃꯣꯏꯗ ꯄꯩꯁꯥ ꯊꯤꯗꯕ ꯈꯣꯠꯇꯕꯅꯁꯨ ꯌꯥꯎꯏ꯫ ꯅꯤꯡꯊꯧꯁꯤꯡꯅ, ꯈꯨꯜꯂꯥꯛꯄꯁꯤꯡꯅ ꯇꯧꯔꯣꯏꯗꯕꯅꯦꯅ ꯃꯣꯏ ꯏꯟꯁꯇ꯭ꯔꯛꯁꯟ ꯑꯃ ꯄꯤ꯫ ꯌꯥꯝꯅ ꯃꯈꯣꯏꯒꯤ ꯑꯣꯏꯕ ꯋꯥꯈꯜꯂꯣꯟ, ꯁ꯭ꯇ꯭ꯔꯦꯇꯦꯖꯤ ꯍꯥꯏꯇꯥꯔꯦ꯫ ꯂꯥꯟꯒꯤꯃꯛ ꯅꯠꯇ꯭ꯔꯒꯁꯨ ꯃꯤꯒꯤ ꯀꯩꯅꯣꯁꯤꯗꯗꯤ ꯑꯗꯨꯝ ꯀꯟꯇꯤꯅ꯭ꯌꯨꯂꯤ ꯃꯣꯏꯅ ꯇꯧꯐꯝ ꯊꯣꯛꯄ ꯑꯗꯨꯝ ꯇꯧꯔꯒ ꯂꯥꯛꯏ, ꯇꯧꯁꯨ ꯇꯧꯔꯤ꯫ ꯑꯗꯣ ꯂꯥꯛꯆꯅꯤꯡꯉꯤꯕ ꯋꯥꯐꯝꯅ ꯁꯤꯁꯤꯅ ꯃꯤꯌꯥꯝꯒꯤ ꯑꯣꯏꯕ, ꯃꯈꯣꯏꯒꯤ ꯑꯣꯏꯕ ꯅꯣꯡꯃ ꯀꯥꯡꯗꯅ ꯃꯈꯣꯏ ꯃꯁꯦꯟꯁꯨ ꯈꯟꯅꯗꯕꯗꯤ ꯅꯠꯇꯦꯕ꯫ ꯑꯗꯨꯕꯨ ꯃꯈꯣꯏꯒꯤ ꯃꯔꯛꯇꯒꯤ ꯑꯍꯦꯟꯕ ꯑꯩꯈꯣꯏꯅ ꯈꯪꯗꯕ ꯃꯌꯥꯝ ꯑꯃ ꯃꯣꯏꯅ ꯊꯥꯗꯣꯔꯛꯑꯕ ꯍꯥꯏꯕꯁꯦ ꯀꯔꯤꯒꯨꯝꯕ ꯈꯔꯗꯤ ꯂꯩ꯫ ꯇꯧꯕꯇꯕꯨ ꯑꯍꯦꯟꯕꯗꯤ ꯃꯣꯏ ꯀꯩꯁꯨ ꯊꯥꯗꯣꯔꯛꯑꯣꯏꯕ ꯍꯧꯖꯤꯛꯇꯤ꯫ ꯃꯤ ꯂꯣꯏ ꯁꯤꯡꯉꯦꯕ ꯍꯧꯖꯤꯛ꯫ ꯄꯪꯉꯤꯁꯦ ꯑꯩꯈꯣꯏ ꯃꯩꯇꯩ ꯈꯛꯇ ꯉꯥꯏꯔꯦꯕ꯫ ꯃꯔꯝꯗꯤ ꯀꯩꯒꯤꯅꯣꯗ, ꯁꯝ ꯃꯣꯏꯒꯤ ꯂꯤꯗꯔ ꯅꯠꯇ꯭ꯔꯒ ꯃꯈꯥ ꯇꯥꯕꯁꯤꯡ ꯑꯣꯏꯒꯦꯔꯥ, ꯑꯃ ꯑꯣꯏꯒꯦꯔꯥ, ꯃꯈꯣꯏꯒꯤ ꯐꯣꯟ, ꯃꯁꯥ ꯃꯁꯥꯒꯤ ꯐꯣꯟꯁꯤꯡꯁꯦ ꯀꯦꯞꯆꯔ ꯇꯧꯕ ꯅꯠꯇ꯭ꯔꯒ ꯑꯔꯨ ꯑꯔꯨꯕꯁꯤꯡꯁꯦ ꯃꯈꯣꯏ ꯐꯣꯟꯗ ꯀꯩꯁꯨ ꯍꯥꯞꯄꯝꯃꯣꯏꯕ꯫ ꯑꯩꯅ ꯈꯟꯕꯒꯤ ꯋꯥꯅꯤ ꯁꯤꯗꯤ꯫ ꯑꯗꯣ ꯑꯩꯅ ꯊꯝꯖꯅꯤꯡꯉꯤꯕ ꯄꯣꯏꯟ ꯑꯃꯇꯪ ꯑꯩ ꯂꯥꯛꯆꯅꯤꯡꯉꯤ꯫ ꯍꯧꯖꯤꯛ ꯍꯧꯖꯤꯛ ꯊꯣꯛꯏꯕ ꯊꯧꯗꯣꯛ, ꯉꯔꯥꯡ ꯅꯍꯥꯟ ꯃꯌꯥꯝ ꯊꯣꯛꯂꯛꯄꯁꯦ, ꯃꯁꯤꯒꯤ ꯃꯇꯥꯡꯗ ꯑꯩꯒꯤ ꯑꯣꯏꯕ ꯋꯥꯈꯜꯂꯣꯟ, ꯑꯩꯈꯣꯏꯒꯤ, ꯀꯩ ꯍꯥꯏꯇꯥꯔꯦ, ꯑꯩ ꯄꯥꯎꯔꯧꯒꯤ ꯇꯥꯏꯞꯇ ꯑꯩ ꯑꯗꯨꯝ ꯀꯩꯅꯣ ꯇꯧꯖꯒꯦ, ꯄ꯭ꯔꯃꯥꯟ ꯑꯣꯏꯅ ꯇꯧꯖꯒꯦ꯫